ꯎꯔꯤꯄꯣꯛ ꯑꯄꯨꯟꯕ ꯃꯩꯔꯥ ꯄꯥꯏꯕꯤ ꯂꯨꯞꯅ ꯁꯤꯟꯗꯨꯅ ꯂꯩꯈꯤꯗ꯭ꯔꯕ ꯎꯔꯤꯄꯣꯛ ꯑꯆꯣꯝ ꯂꯩꯀꯥꯏꯗꯒꯤ ꯁꯥꯏꯈꯣꯝ ꯁꯨꯕꯣꯜꯒꯤ ꯃꯉꯥꯅꯤ ꯂꯩꯍꯨꯟ ꯊꯧꯔꯝꯒ ꯃꯔꯤ ꯂꯩꯅꯅ ꯂꯩꯈꯤꯗꯕꯒꯤ ꯃꯐꯝꯗ ꯏꯀꯥꯏ ꯈꯨꯝꯅꯕ ꯎꯠꯄ ꯑꯣꯏꯅ ꯉꯔꯥꯡ ꯅꯨꯃꯤꯗꯥꯡ ꯎꯔꯤꯄꯣꯛ ꯃꯥꯏꯀꯩꯗ ꯃꯤꯌꯥꯝꯅ ꯃꯩꯔꯥ ꯀꯠꯇꯨꯅ ꯏꯁꯣꯔꯒꯤ ꯃꯐꯝꯗ ꯊꯧꯅꯤꯈ꯭ꯔꯦ꯫ ꯂꯣꯏꯅꯅ ꯃꯥꯏꯀꯩ ꯑꯗꯣꯝꯒꯤ ꯃꯩꯔꯥ ꯄꯥꯏꯕꯤ ꯑꯃꯁꯨꯡ ꯃꯤꯌꯥꯝꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ, ꯍꯣꯝ ꯃꯤꯅꯤꯁꯇꯔ ꯑꯃꯤꯠ ꯁꯥꯍ ꯑꯃꯁꯨꯡ ꯑꯁꯥꯝ ꯔꯥꯏꯐꯜꯁꯀꯤ ꯃꯤꯇꯝꯁꯤꯡ ꯃꯩ ꯊꯥꯕꯒ ꯂꯣꯏꯅꯅ ꯄꯦꯟꯗꯕ ꯈꯣꯜꯂꯥꯎꯁꯤꯡ ꯂꯥꯎꯈ꯭ꯔꯦ꯫ ꯈꯣꯡꯖꯪ ꯑꯗꯨ ꯁꯔꯨꯛ ꯌꯥꯈꯤꯕ ꯃꯩꯔꯥ ꯄꯥꯏꯕꯤ ꯑꯃꯅ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯗ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇꯨꯃꯤꯟꯅ ꯌꯦꯡꯗꯨꯅ ꯂꯩꯁꯤꯟꯕ ꯑꯣꯏꯔꯦ꯫ ꯈꯣꯡꯖꯪ ꯑꯗꯨ ꯁꯔꯨꯛ ꯌꯥꯈꯤꯕꯤ ꯃꯩꯔꯥ ꯄꯥꯏꯕꯤ ꯑꯃꯅ ꯍꯧꯖꯤꯛ ꯂꯝꯗꯝ ꯑꯁꯤꯗ ꯊꯣꯛꯂꯤꯕ ꯏꯔꯥꯡ ꯑꯁꯤꯗ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇꯨꯃꯤꯟꯅ ꯌꯦꯡꯗꯨꯅ, ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯇꯨꯃꯤꯟꯅ ꯂꯩꯁꯤꯟꯕꯕꯨ ꯌꯥꯅꯤꯡꯗꯕ ꯐꯣꯡꯗꯣꯛꯄꯒ ꯂꯣꯏꯅꯅ ꯀꯨꯀꯤ ꯈꯨꯠꯂꯥꯏ ꯄꯥꯏꯕꯁꯤꯡꯗ ꯑꯁꯥꯝ ꯔꯥꯏꯐꯜꯁꯀꯤ ꯀꯥꯡꯕꯨꯅ ꯐꯣꯡꯅ ꯃꯇꯦꯡ ꯄꯥꯡꯂꯦ, ꯃꯔꯝ ꯑꯗꯨꯅ ꯂꯝꯗꯝ ꯑꯁꯤꯗꯒꯤ ꯑꯁꯥꯝ ꯔꯥꯏꯐꯜ ꯂꯧꯊꯣꯛꯎ ꯍꯥꯏꯕ ꯌꯥꯎꯅ ꯇꯣꯉꯥꯟ ꯇꯣꯉꯥꯟꯕ ꯄꯦꯟꯗꯕ ꯋꯥꯐꯝ ꯀꯌꯥꯁꯨ ꯐꯣꯡꯗꯣꯛꯈꯤ꯫ ꯑꯩꯈꯣꯏꯅ ꯉꯁꯤ ꯇꯧꯖꯔꯤꯕ ꯑꯁꯤꯒꯨꯝꯂꯕ ꯂꯥꯛꯂꯤꯕ ꯑꯁꯨꯛ ꯌꯥꯝꯅ ꯀꯨꯏꯔꯕ 71 ꯗꯦꯖ ꯁꯨꯔꯕ ꯃꯅꯤꯄꯨꯔꯒꯤ ꯏꯔꯥꯡ ꯑꯁꯦ ꯅꯣꯡꯃꯇꯁꯨ ꯍꯟꯅ ꯌꯦꯡꯉꯗꯕ, ꯅꯔꯦꯟꯗ꯭ꯔ ꯃꯣꯗꯤꯅ ꯃꯅꯥꯗ ꯍꯥꯞꯇꯕ, ꯑꯩꯈꯣꯏꯒꯤ ꯑꯁꯨꯛ ꯋꯥꯔꯕ ꯇꯥꯟꯖꯥꯁꯤꯗ ꯑꯃꯤꯠ ꯁꯥꯍꯅ ꯇꯨꯃꯤꯟꯅ ꯄꯤꯛꯅꯤꯛ ꯂꯥꯛꯑꯝꯃꯒ, ꯅꯨꯃꯤꯠ 3ꯅꯤ ꯄꯤꯛꯅꯤꯛ ꯂꯥꯛꯑꯝꯃꯒ ꯍꯟꯅ ꯌꯦꯡꯉꯝꯗꯅ ꯂꯩꯊꯣꯛꯈꯤꯕ, ꯇꯨꯃꯤꯟꯅ ꯂꯩꯕ, ꯃꯔꯨ ꯑꯣꯏꯅ ꯑꯁꯥꯝ ꯔꯥꯏꯐꯜꯗ ꯊꯥꯖꯤꯜꯂꯛꯑꯒ ꯑꯩꯈꯣꯏ ꯃꯩꯇꯩ ꯃꯌꯥꯝ ꯑꯁꯤꯕꯨ ꯍꯥꯠꯅꯅꯕ ꯂꯥꯛꯄꯁꯦ, ꯃꯁꯤ ꯑꯁꯥꯝ ꯔꯥꯏꯐꯜꯁꯦ ꯈꯨꯗꯛꯇ ꯂꯧꯊꯣꯛꯄꯤꯌꯨ꯫ ꯑꯩꯈꯣꯏ ꯑꯁꯥꯝ ꯔꯥꯏꯐꯜꯕꯨ ꯑꯩꯈꯣꯏꯒꯤꯗꯃꯛꯇ ꯊꯥꯕꯤꯔꯛꯏꯅꯤ ꯍꯥꯏꯕꯁꯦ ꯑꯩꯈꯣꯏ ꯁꯨꯡꯌꯥ ꯌꯥꯅꯤꯡꯗꯦ꯫ ꯁꯨꯕꯣꯜꯅ ꯂꯩꯈꯤꯗꯕ ꯑꯁꯦ, ꯑꯦꯂꯥꯏꯁ ꯁꯟꯖꯤꯠꯁꯨ ꯀꯧꯏꯀꯣ, ꯂꯩꯈꯤꯗꯕꯁꯦ ꯑꯩꯈꯣꯏ ꯎꯔꯤꯄꯣꯛꯀꯤ ꯃꯍꯨꯠ ꯁꯤꯟꯗꯨꯅ ꯆꯠꯈꯤꯕ ꯑꯩꯈꯣꯏꯁꯦ ꯊꯋꯥꯏ ꯌꯥꯝꯅ ꯅꯨꯡꯉꯥꯏꯇꯦ꯫ ꯑꯗꯨꯅ ꯑꯉꯥꯡ ꯑꯣꯏꯅ ꯅꯨꯄꯥ ꯃꯆꯥ ꯅꯨꯡꯉꯥꯏꯅ ꯂꯩꯒꯗꯕ ꯑꯗꯣ ꯏꯃꯥ ꯂꯩꯕꯥꯛꯀꯤꯗꯃꯛꯇ ꯑꯩꯈꯣꯏ ꯏꯃꯥ ꯂꯩꯕꯥꯛꯄꯨ ꯀꯟꯗꯕ ꯌꯥꯗꯦ, ꯑꯩꯈꯣꯏꯒꯤ ꯏꯔꯝ ꯀꯥꯏꯕ ꯌꯥꯗꯦ ꯍꯥꯏꯗꯨꯅ ꯑꯗꯨꯛ ꯋꯥꯅ ꯆꯠꯈ꯭ꯔꯒ ꯀꯥꯞꯄꯛꯏꯕ ꯅꯣꯡꯃꯩꯁꯦ ꯑꯁꯥꯝ ꯔꯥꯏꯐꯜꯅꯅꯤ ꯍꯥꯏꯕꯁꯦ ꯈꯨꯗꯤꯡꯃꯛ ꯂꯣꯏꯅꯃꯛ ꯍꯧꯖꯤꯛ ꯂꯣꯏꯅ ꯈꯪꯅꯔꯕ ꯋꯥꯐꯝꯅꯤ꯫ ꯃꯁꯤꯗꯩꯗ ꯃꯣꯏ ꯆꯦꯟꯕ ꯌꯥꯔꯣꯏ, ꯏꯚꯤꯗꯦꯟꯁ ꯃꯌꯥꯝ ꯂꯩ꯫ SS Haokip ꯍꯥꯏꯗꯅ ꯀꯨꯀꯤ ꯑꯃꯅ ꯃꯥꯅ ꯄꯤꯈꯤꯕ, ꯃꯥꯒꯤ ꯑꯩꯈꯣꯏꯒꯤ ꯀꯣꯔꯠꯇ ꯄꯤꯈꯤꯕ ꯀꯩꯅꯣ, ꯑꯦꯐꯤꯗꯦꯕꯤꯠ ꯑꯗꯨꯗꯩꯗ ꯃꯅꯤꯄꯨꯔꯁꯦ ꯀꯃꯥꯏꯅ ꯇꯧꯔꯛꯀꯗꯒꯦ ꯍꯥꯏꯕꯒꯤ ꯄꯣꯁ ꯑꯃ ꯍꯥꯏꯈ꯭ꯔꯦ, ꯃꯌꯥꯝ ꯂꯣꯏꯅ ꯈꯪꯅꯔꯦ꯫ ꯃꯁꯤ ꯁ꯭ꯇꯦꯠ ꯒꯣꯔꯃꯦꯟꯅ ꯑꯃꯗꯤ ꯁꯦꯟꯇ꯭ꯔꯦꯜ ꯒꯣꯔꯃꯦꯟꯅ ꯃꯁꯤꯒꯤ ꯀ꯭ꯂꯦꯔꯤꯐꯤꯀꯦꯁꯟ ꯑꯃ ꯑꯩꯈꯣꯏ ꯄꯥꯝꯖꯩ꯫ ꯂꯣꯏꯅ ꯂꯣꯏꯅꯅ NRCꯒ ꯍꯥꯏꯕ ꯑꯩꯈꯣꯏꯅ ꯇꯁꯦꯡꯀꯤꯗꯤ ꯍꯥꯏꯔꯤꯕ ꯋꯥꯁꯦ ꯍꯧꯖꯤꯛꯇꯤ ꯇꯣꯞ ꯇꯣꯞꯄ ꯀꯩꯅꯣ ꯑꯃ ꯑꯣꯟꯈ꯭ꯔꯦ꯫ ꯀꯅꯥ ꯀꯅꯥꯅꯣ ꯃꯁꯤꯗꯩꯗ ꯃꯗꯨꯗ ꯆꯦꯟꯅꯔꯤꯕ ꯃꯤꯁꯤꯡꯁꯦ ꯁ꯭ꯇꯦꯠ ꯒꯣꯔꯃꯦꯟ ꯑꯃꯗꯤ ꯏꯟꯗꯤꯌꯥ ꯒꯣꯔꯃꯦꯟꯅ SS ꯍꯥꯎꯀꯤꯞꯀꯤ ꯋꯥꯁꯦ ꯂꯥꯜꯂꯤ ꯅꯠꯇ꯭ꯔꯒ ꯆꯨꯝꯃꯤ ꯍꯥꯏꯕ ꯀ꯭ꯂꯦꯔꯤꯐꯤꯀꯦꯁꯟꯗꯨ ꯄꯥꯝꯖꯩ꯫ ꯇꯁꯦꯡꯒꯤꯗꯤ ꯑꯩꯈꯣꯏꯗꯤ ꯑꯩꯈꯣꯏꯒꯤ ꯃꯅꯤꯄꯨꯔ ꯃꯤꯌꯥꯝꯅ ꯂꯧꯖꯔꯤꯁꯦ ꯃꯗꯨ ꯆꯨꯝꯃꯤ ꯍꯥꯏꯅ ꯂꯧꯏ꯫ ꯀꯔꯤꯒꯤꯅꯣ ꯍꯥꯏꯕꯗ ꯀꯣꯔꯠꯇ ꯄꯤꯕ ꯑꯦꯐꯤꯗꯦꯕꯤꯠꯇ ꯍꯥꯞꯄ ꯍꯥꯏꯕꯁꯦ ꯍꯥꯏꯖꯟꯕ ꯌꯥꯕ ꯄꯣꯠ ꯅꯠꯇꯦ꯫ ꯃꯗꯨ ꯆꯨꯝꯃꯒꯗꯤ ꯑꯩꯈꯣꯏꯒꯤ ꯃꯅꯤꯄꯨꯔ ꯌꯣꯟꯊꯣꯛꯑꯝꯕꯁꯦ, ꯃꯅꯤꯄꯨꯔ ꯌꯣꯟꯕꯒꯤꯗꯃꯛꯇꯅꯤ ꯃꯣꯏ ꯃꯌꯥꯝꯁꯤꯅ ꯂꯥꯛꯇꯅ ꯂꯩꯔꯔꯤꯁꯦ꯫ ꯃꯅꯤꯄꯨꯔꯁꯦ ꯃꯣꯏꯒꯤ ꯑꯣꯏꯔꯝꯅꯤꯅ, ꯃꯣꯏꯅ ꯂꯩꯈ꯭ꯔꯕ ꯄꯣꯠ ꯑꯣꯏꯕꯅꯤꯅ, ꯃꯣꯏꯅ ꯇꯧꯅꯤꯡ ꯇꯧꯅꯤꯡꯕ ꯄꯣꯄꯤ ꯊꯥꯒꯦꯔꯥ, ꯎꯃꯪ ꯀꯣꯛꯊꯣꯛꯀꯦꯔꯥ, ꯐꯣꯔꯦꯁꯀꯤ ꯂꯝꯗ ꯃꯣꯏ ꯂꯩꯒꯦꯔꯥ, ꯃꯣꯏ ꯑꯄꯥꯝ ꯑꯄꯥꯝꯕ ꯇꯧꯔꯛꯄꯅꯤ ꯍꯥꯏꯕꯁꯦ ꯑꯩꯈꯣꯏ ꯃꯌꯦꯛ ꯁꯦꯡꯅ ꯍꯧꯖꯤꯛꯇꯤ ꯈꯪꯉꯦ꯫ ꯑꯗꯨꯒ ꯏꯟꯗꯤꯌꯥ ꯒꯚꯔꯟꯃꯦꯟꯠꯅ ꯃꯣꯏꯕꯨ ꯀꯟꯇ꯭ꯔꯣꯜ ꯇꯧꯗꯅ ꯑꯁꯨꯛ ꯌꯥꯝꯕ ꯄ꯭ꯂꯦꯇꯨꯟ ꯃꯌꯥꯝ ꯑꯃ, ꯑꯥꯔꯃꯤ ꯄ꯭ꯂꯦꯇꯨꯟ ꯃꯌꯥꯝ ꯊꯥꯔꯛꯁꯤꯒꯦ, ꯍꯧꯖꯤꯛ ꯀꯗꯥꯏꯗ ꯂꯩꯒꯦ? ꯃꯅꯤꯄꯨꯔ ꯂꯧ ꯎꯕ ꯌꯥꯗꯦ ꯍꯥꯏꯕꯁꯦ ꯃꯣꯏ ꯃꯃꯤꯠ ꯇꯥꯡꯕ꯭ꯔꯥ? ꯅꯔꯦꯟꯗ꯭ꯔ ꯃꯣꯗꯤ, ꯑꯃꯤꯠ ꯁꯥꯍ, ꯊꯣꯛꯄꯤꯔꯛꯎ꯫ ꯍꯞꯇꯥ ꯑꯃꯃꯝ ꯂꯩꯔꯒ ꯀꯔꯤ ꯈꯜꯂꯤꯕꯅꯣ? ꯇꯤꯚꯤꯗ ꯑꯃꯨꯛꯃꯨꯛ ꯊꯣꯛꯂꯛꯄꯗꯨꯅꯗꯤ ꯃꯅꯤꯄꯨꯔ ꯏꯪꯉꯣꯏ, ꯅꯨꯄꯤ ꯃꯌꯥꯝꯁꯦ ꯀꯔꯤ ꯇꯧꯒꯗꯣꯏꯅꯣ ꯍꯥꯏꯕꯒꯤ ꯄꯥꯎ ꯑꯃ ꯍꯥꯏꯕꯤꯌꯨ꯫ ꯃꯥꯅ ꯍꯞꯇꯥ ꯑꯃꯃꯝ ꯂꯣꯠꯂꯒ, ꯍꯞꯇꯥ ꯑꯃꯃꯝ ꯊꯣꯛꯂꯛꯑꯒ ꯑꯅꯤꯡ ꯑꯅꯤꯡꯕ ꯉꯥꯏꯍꯥꯛ ꯉꯥꯏꯍꯥꯛꯀꯤ ꯁ꯭ꯀꯨꯜ ꯀꯥꯔꯣ ꯑꯃꯨꯛ ꯍꯥꯏꯅꯤ, ꯂꯧ ꯎꯔꯣ ꯑꯃꯨꯛ ꯍꯥꯏꯅꯤ, ꯂꯧ ꯎꯕ ꯆꯠꯅꯤ, ꯅꯣꯡꯃꯩ ꯀꯥꯞꯄꯛꯀꯅꯤ꯫ ꯀꯔꯤꯅꯣ ꯑꯩꯈꯣꯏꯅ ꯇꯧꯒꯗꯕꯁꯦ? ꯃꯁꯤ ꯑꯁꯦꯡꯕ ꯋꯥ ꯉꯥꯡꯅꯅꯤꯡꯉꯤ ꯑꯩꯈꯣꯏ꯫ ꯑꯗꯨꯅꯅꯤ ꯑꯩꯈꯣꯏꯅ ꯈꯔ 80 ꯗꯦꯖꯀꯨꯝꯕ ꯁꯨꯔꯛꯑꯒꯗꯤ ꯑꯩꯈꯣꯏꯁꯦ, ꯑꯩꯈꯣꯏꯕꯨ ꯃꯇꯦꯡ ꯄꯥꯡꯕꯤꯕ, ꯃꯇꯝ ꯑꯃ ꯅꯤꯡꯊꯧ ꯄꯥꯜꯂꯤꯉꯩꯗ ꯅꯤꯡꯊꯧꯅ ꯂꯥꯟꯗꯣ ꯉꯝꯃꯛꯇꯗꯅ ꯃꯥꯏꯊꯤꯗꯅ ꯆꯦꯜꯂꯒꯗꯤ ꯑꯇꯣꯞꯄ ꯊꯪꯅꯕ ꯁ꯭ꯇꯦꯠ ꯑꯃꯗ ꯍꯥꯏꯖꯔꯒ, ꯂꯩꯕꯥꯛ ꯑꯃꯗ ꯍꯥꯏꯖꯔꯒ ꯑꯩꯈꯣꯏꯁꯦ ꯀꯟꯕꯤꯌꯨ ꯍꯥꯏꯕꯒꯤ ꯃꯇꯝ ꯑꯗꯣ ꯌꯧꯔꯛꯑꯦ ꯍꯥꯏꯗꯨꯅ ꯈꯟꯖꯩ꯫